ꯊꯣꯏꯕꯤꯆꯥ! ꯊꯣꯏꯕꯤꯆꯥ! ꯍꯩꯃꯥ, ꯀꯩ ꯂꯩꯔꯒꯦ ꯁꯣ ꯉꯟꯅ? ꯍꯧꯒꯠꯂꯣ, ꯍꯧꯒꯠꯂꯣ꯫ ꯊꯕꯛ ꯑꯝꯇ ꯆꯠꯃꯤꯟꯅꯧꯁꯦ꯫ ꯀꯗꯥꯏꯗꯅꯣ? ꯍꯧꯗ ꯍꯧꯒꯠꯂꯣꯃꯤ꯫ ꯊꯦꯡꯈ꯭ꯔꯅꯤꯃꯤ꯫ ꯂꯥꯛꯑꯣ, ꯍꯧꯒꯠꯂꯣ꯫ ꯑꯁ, ꯑꯩ ꯕ꯭ꯔꯁ ꯑꯝꯇ ꯇꯧꯊꯣꯛꯎꯒꯦꯀꯣ꯫ ꯍꯦ, ꯅꯪ ꯑꯝꯇ ꯐꯝꯃꯝꯃꯣ꯫ ꯕ꯭ꯔꯁꯇꯣ ꯈꯨꯠꯅ ꯑꯗꯨꯝ ꯄꯥꯏꯔꯛꯑꯣ꯫ ꯑꯩꯁꯨ ꯈꯨꯠꯅ ꯑꯗꯨꯝ ꯄꯥꯏꯔꯛꯑꯣ꯫ ꯑꯁ, ꯀꯩꯅꯣ ꯅꯪ ꯍꯥꯏꯁꯤꯕꯣ? ꯑꯁꯨꯛ ꯌꯥꯝ ꯉꯟꯕꯁꯤꯗ ꯕ꯭ꯔꯁ ꯄꯨꯔ ꯀꯥꯏ ꯆꯠꯁꯦ ꯍꯥꯏꯅꯣ? ꯕ꯭ꯔꯁꯇꯣ ꯄꯥꯏꯗ ꯄꯥꯏꯔꯛꯑꯣꯃꯤ꯫ ꯑꯩꯅ ꯇꯧꯗꯣꯏ ꯊꯕꯛꯁꯦ ꯕ꯭ꯔꯁ ꯆꯪꯉꯦꯕ꯫ ꯅꯪꯁꯤꯗꯤ꯫ ꯊꯦꯡꯈ꯭ꯔꯅꯤꯕ, ꯂꯥꯛꯑꯣ, ꯍꯧꯒꯠꯂꯣ꯫ ꯁꯦ, ꯁꯦ, ꯐꯤꯁꯤꯃ ꯌꯥꯟꯁꯤꯜꯂꯣ꯫ ꯑꯩꯅ ꯇꯧꯗꯣꯏꯁꯦ, ꯂꯩꯀꯥꯏ ꯃꯌꯥꯝ ꯃꯃꯥꯡꯗꯅꯦ, ꯑꯩꯁꯦ ꯗꯥ ꯄꯥꯃꯦꯟꯗ ꯆꯦꯜꯂꯨꯕ ꯃꯥꯟꯍꯟꯗꯣꯏꯅꯦ꯫ ꯃꯁꯤ ꯅꯨꯄꯥꯁꯦ ꯌꯥꯝ ꯂꯦꯝꯕ ꯁꯥꯏꯌꯦꯕ꯫ ꯃꯥ ꯀꯌꯥꯝ ꯂꯦꯝꯃꯤ ꯌꯦꯡꯒꯦ ꯍꯧꯖꯤꯛ꯫ ꯑꯗꯨꯒꯤ ꯑꯣꯏꯔꯦ? ꯑꯗꯨ ꯏꯕꯥꯅꯤꯃꯛ ꯎꯈ꯭ꯔꯗꯤ ꯑꯩꯁꯨ ꯂꯧꯕ ꯃꯥꯟꯈ꯭ꯔꯅꯤ꯫ ꯑꯗꯣ ꯑꯩ ꯃꯤ ꯂꯥꯛꯄ꯭ꯔꯥ ꯌꯦꯡꯒꯦ, ꯅꯪꯉꯣꯟꯗ ꯄꯥꯎ ꯍꯥꯏꯔꯛꯀꯦ꯫ ꯅꯪ ꯑꯁ꯭ꯋꯥꯏꯗ ꯊꯤꯜꯂꯨꯔꯣꯀꯣ꯫ ꯑꯗꯨꯑꯣꯏꯗꯤ ꯅꯪ ꯃꯤ ꯌꯦꯡꯉꯨꯀꯣ꯫ ꯑꯩ ꯃꯅꯨꯡ ꯆꯪꯒꯦ꯫ ꯂꯩꯕꯥꯛꯂꯩ, ꯅꯨꯄꯥ ꯑꯃ ꯂꯥꯛꯑꯦ꯫ ꯑꯦ! ꯂꯩꯕꯥꯛꯂꯩ, ꯑꯁꯤ ꯅꯣꯏ ꯄꯥꯕꯨꯡꯅꯤ, ꯀꯃꯥꯏꯅ ꯇꯧꯗꯣꯏꯅꯣ? ꯑꯩꯗꯤ ꯉꯝꯃꯔꯣꯏꯀꯣ, ꯑꯩꯗꯤ ꯆꯠꯂꯦꯀꯣ, ꯆꯠꯂꯦ ꯍꯥꯏꯁꯤꯅꯤ꯫ ꯑꯦ, ꯂꯩꯕꯥꯛꯂꯩ, ꯅꯪꯗꯤ ꯀꯃꯥꯏꯅ ꯁꯤꯗ? ꯑꯩꯈꯣꯏ ꯄꯥꯕꯨꯡ ꯂꯥꯛꯏꯕ꯫ ꯇꯥꯕꯤꯔꯕ ꯅꯠꯇ꯭ꯔꯣ? ꯁꯨꯃꯥꯡꯁꯤꯗ ꯂꯥꯎ ꯈꯣꯡꯗꯅ ꯀꯞꯅ ꯂꯥꯎꯅꯗꯅ ꯇꯧꯔꯤꯁꯤꯕꯨ ꯇꯧꯕꯨ ꯇꯧꯍꯩꯔꯤꯕ꯭ꯔꯥ ꯈꯪꯗꯦ ꯍꯥꯏꯕ꯫ ꯃꯁꯦ ꯑꯝꯇ ꯆꯠꯂꯒꯅꯦ ꯉꯥꯡꯉꯨꯁꯣ꯫ ꯑꯩꯗꯤꯅꯦ ꯃꯣꯏꯒ ꯑꯣꯟꯁꯟꯗꯅꯅꯦ ꯋꯥꯒ ꯉꯥꯡꯅꯅꯤꯡꯗꯦꯀꯣ꯫ ꯃꯣꯏꯅ ꯐꯥꯁ ꯇꯥꯕꯒ ꯁꯨꯃꯥꯡꯁꯤꯗ ꯀꯣꯏꯂꯥꯎ ꯂꯥꯎꯕꯒ ꯀꯩ ꯃꯔꯤ ꯂꯩꯅꯒꯦ? ꯏꯆꯥꯁꯤꯅ ꯀꯟꯅ ꯍꯣꯠꯅꯗꯅ ꯂꯩꯀꯥꯏ ꯑꯁꯤꯗ ꯑꯃꯨꯛꯇ ꯊꯣꯛꯇ꯭ꯔꯤꯕ ꯀ꯭ꯂꯥꯁ 12ꯀꯤ ꯑꯦꯛꯖꯥꯝꯗ ꯐꯥꯔꯁ ꯇꯥꯔꯦ꯫ ꯃꯁꯤꯗ ꯑꯩꯈꯣꯏꯗꯤ ꯂꯥꯏꯔꯗꯅ ꯂꯩꯀꯥꯏ ꯄꯨꯝꯕ ꯉꯥꯏꯍꯥꯛꯇ ꯉꯥꯏꯔꯦ ꯍꯔꯥꯎ ꯇꯌꯥꯝꯕꯅ ꯅꯤꯜꯂꯗꯧꯕ꯫ ꯃꯁꯤꯗ ꯍꯔꯥꯎꯒꯦꯗꯤ ꯂꯩꯇ꯭ꯔꯒ ꯅꯪꯅ ꯀꯜꯂꯛꯇꯅ ꯁꯥꯎꯔꯤꯗꯣ꯫ ꯅꯪꯗꯤ ꯅꯆꯥ ꯄꯣꯛꯇꯕꯅꯤꯅ ꯅꯆꯥꯒꯤ ꯃꯤꯅꯨꯡꯁꯤ ꯈꯪꯉꯝꯃꯣꯏꯌꯦ꯫ ꯂꯩꯀꯥꯏꯁꯤꯒꯤ ꯃꯤꯡꯆꯠ ꯄꯣꯔꯛꯏꯁꯦ ꯑꯩꯒꯤ ꯏꯆꯥ, ꯑꯩꯒꯤ ꯏꯆꯥ ꯌꯥꯏꯐꯕꯤ꯫ ꯆꯠꯂꯣ, ꯅꯁꯛꯇꯨ ꯌꯦꯡꯗꯦ, ꯆꯠꯂꯣ꯫ ꯅꯪ ꯀꯗꯥꯏ ꯆꯠꯇꯣꯏꯅꯣ? ꯑꯁ꯭ꯋꯥꯏꯐꯥꯎ ꯆꯠꯂꯨꯒꯦ, ꯏꯃꯥ꯫ ꯊꯨꯅ ꯍꯜꯂꯛꯀꯦ꯫ ꯍꯩ, ꯅꯪ ꯑꯁ꯭ꯋꯥꯏꯐꯥꯎ ꯆꯠꯄ ꯅꯠꯇꯦ꯫ ꯅꯪꯅ ꯇꯧꯔꯤꯕꯁꯦ ꯅꯪ ꯂꯩꯁꯥꯕꯤ ꯐꯥꯔꯕꯅꯤ꯫ ꯃꯤꯅ ꯀꯔꯤ ꯉꯥꯡꯅꯅꯤ ꯉꯥꯡꯅꯔꯣꯏ ꯍꯥꯏꯕꯁꯦ ꯅꯪ ꯀꯔꯤꯝꯇ ꯈꯪꯗꯦ, ꯍꯥ? ꯃꯤꯅ ꯉꯥꯡꯅꯔꯒ ꯑꯩꯈꯣꯏꯗ ꯀꯔꯤ ꯁꯣꯛꯏ, ꯅꯉꯣꯟꯗ ꯁꯣꯛꯏ ꯍꯥꯏꯁꯦ ꯀꯔꯤꯝꯇ ꯈꯪꯗꯦꯕ꯫ ꯅꯃꯥꯏꯗꯨ ꯀꯗꯥꯏꯗ ꯄꯥꯟꯒꯦ? ꯑꯩꯅ ꯀꯩꯗꯧꯔꯒꯦ, ꯏꯃꯥ? ꯑꯗꯨꯝ ꯁꯥꯎꯅ ꯉꯥꯡꯉꯤꯗꯨꯕꯣ? ꯍꯩꯃꯥ, ꯅꯪꯅ ꯄꯥꯃꯦꯟ ꯍꯣꯏꯗ ꯑꯌꯨꯛ ꯉꯟꯇꯥ ꯃꯤꯅ ꯍꯧꯒꯠꯅꯗ꯭ꯔꯤꯉꯩꯗ ꯃꯤꯒꯤ ꯃꯌꯨꯝꯗ ꯅꯪꯅ ꯆꯪꯕ, ꯂꯩꯀꯥꯏꯒꯤ ꯌꯨꯝꯊꯣꯡ ꯈꯨꯗꯤꯡꯅ ꯉꯥꯡꯅꯔꯤꯁꯤꯕꯨ ꯅꯪꯕꯨ ꯇꯥꯕ꯭ꯔꯥ ꯍꯥꯏꯕꯅꯦ? ꯑꯩꯗꯤ ꯃꯤꯅ ꯂꯤꯔꯛꯄꯗ ꯏꯃꯥꯏꯁꯦ ꯄꯨꯕ ꯉꯝꯗ꯭ꯔꯦꯕ꯫ ꯑꯗꯨꯗ ꯀꯌꯥꯝ ꯀꯥꯏꯔꯒꯦ? ꯀꯣꯏꯅꯔꯦꯗꯤ ꯀꯣꯏꯅꯔꯦ꯫ ꯃꯣꯏꯗꯤꯅꯦ, ꯃꯌꯨꯝꯗ ꯄꯥꯟ ꯈꯪꯗ꯭ꯔꯕꯅꯤꯅꯅꯦ, ꯑꯩꯅ ꯇꯧꯔꯤꯁꯤꯗ ꯆꯥꯛꯏ ꯑꯣꯏꯔꯝꯅꯤ꯫ ꯍꯩ, ꯅꯪ ꯑꯉꯥꯡ ꯅꯠꯇ꯭ꯔꯕꯅꯤ꯫ ꯅꯌꯨꯝ ꯄꯥꯟꯕ ꯃꯇꯝ ꯑꯣꯏꯔꯕꯅꯤ꯫ ꯈꯤꯇꯪ ꯁꯣꯏꯕꯗ ꯗꯥꯛꯐꯝ ꯑꯃꯇꯪ ꯂꯩꯕꯗꯅꯦ, ꯃꯤꯅ ꯂꯧꯕꯤꯔꯣꯏꯗꯣꯔꯤꯕꯅꯤ꯫ ꯅꯨꯄꯤ ꯑꯁꯦ ꯌꯥꯝ ꯂꯨꯕꯅꯤ꯫ ꯃꯣꯏꯗ ꯀꯅꯥ ꯂꯧꯕꯤꯌꯨ ꯍꯥꯏꯒꯦ? ꯑꯩꯅ ꯍꯧꯖꯤꯛ ꯁꯥꯎꯅꯤꯡꯉꯛꯇꯅꯅꯦ, ꯃꯤ ꯋꯥ ꯉꯥꯡꯅꯕ ꯃꯉꯥ ꯇꯔꯨꯛꯇꯣ ꯂꯣꯏ ꯊꯥꯡ ꯊꯤꯟꯗꯠꯂꯝꯃꯒꯅꯦ, ꯑꯩ ꯗꯥ ꯄꯥꯃꯦꯟꯗ ꯀꯣꯛ ꯆꯦꯟꯈꯤꯅꯤꯀꯣ꯫ ꯍꯩꯃꯥ, ꯏꯕꯦꯝꯃ, ꯅꯪ ꯉꯥꯎꯔꯦ, ꯅꯪ ꯉꯥꯎꯔꯦꯕꯣ꯫ ꯍꯣ, ꯑꯩ ꯉꯥꯎꯔꯦ, ꯉꯥꯎꯔꯦ꯫ ꯗꯥ ꯄꯥꯃꯦꯟꯗꯣ ꯊꯤꯔꯨꯈꯤꯒꯦ꯫ ꯉꯁꯤ ꯆꯦꯟꯒꯦ꯫ ꯃꯣꯏ ꯀꯅꯥꯅ ꯀꯩ ꯍꯥꯏ ꯉꯝꯒꯦ ꯌꯦꯡꯒꯦꯕ꯫ ꯏꯕꯦꯝꯃ, ꯏꯕꯦꯝꯃꯧ, ꯂꯩꯕꯥꯛꯂꯩ! ꯑꯁꯤꯕꯨ ꯁꯥꯟꯅꯅ ꯆꯦꯟꯗꯣꯔꯤ ꯖꯥꯠꯂꯅꯦ? ꯑꯁꯤꯅꯕꯨ ꯐꯔꯦꯗ꯫